الحمد لله، الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. لئن شكرتم لأزيدنكم ولئن كفرتم إن عذابي لشديد. صدق الله العظيم. ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯒꯤ ꯌꯥꯝꯅ ꯆꯥꯎꯔꯕ ꯏꯍꯁꯥꯟꯅꯤ꯫ ꯑꯜꯂꯥꯍ ꯇꯥꯂꯥꯅ ꯑꯩꯈꯣꯏ ꯅꯈꯣꯏꯒꯤ ꯃꯥꯡꯗ ꯃꯇꯤꯛ ꯃꯒꯨꯟ ꯂꯩꯔꯕ ꯑꯗꯨꯒꯨꯝꯂꯕ ꯅꯨꯃꯤꯠ ꯑꯃ ꯌꯧꯍꯟꯕꯤꯔꯛꯂꯤ꯫ ꯍꯥꯏꯔꯤꯕ ꯅꯨꯃꯤꯠ ꯑꯁꯤꯗ ꯑꯩꯈꯣꯏꯅ ꯀꯔꯤꯒꯨꯝꯕ ꯑꯜꯂꯥꯍꯒꯤ ꯑꯄꯥꯝꯕꯗ ꯄꯨꯟꯁꯤ ꯂꯦꯜꯂꯕ ꯑꯃꯗꯤ ꯑꯜꯂꯥꯍꯒꯤ ꯏꯕꯥꯗꯠ ꯇꯧꯍꯧꯕ ꯇꯥꯔꯕꯗꯤ, ꯑꯜꯂꯥꯍ ꯇꯕꯥꯔꯛ ꯋ ꯇꯥꯂꯥꯅ ꯃꯨꯃꯤꯟ ꯕꯟꯗꯥꯒꯤ ꯏꯕꯥꯗꯠꯁꯤꯡꯗꯒꯤ ꯈ꯭ꯋꯥꯏꯗꯒꯤ ꯍꯦꯟꯅ ꯄꯥꯝꯕ ꯏꯕꯥꯗꯠꯇꯤ ꯏꯗ ꯃꯌꯥ, ꯍꯥꯏꯕꯗꯤ ꯅꯧꯋꯤ ꯖꯤꯜꯍꯤꯖ꯭ꯖꯥ 9 ꯁꯨꯕ, ꯖꯤꯜꯍꯤꯖ꯭ꯖꯥꯒꯤ 9ꯅꯤ ꯄꯥꯟꯕ, ꯍꯥꯏꯕꯗꯤ ꯍꯌꯦꯡ ꯏꯗꯅꯦ ꯍꯥꯏꯕꯒꯤ ꯅꯨꯃꯤꯠ ꯑꯁꯤꯗ ꯏꯕꯥꯗꯠ ꯇꯧꯕ ꯑꯁꯤ ꯑꯜꯂꯥꯍꯅ ꯈ꯭ꯋꯥꯏꯗꯒꯤ ꯄꯥꯝꯕ ꯏꯕꯥꯗꯠꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁꯀꯤ ꯃꯐꯝꯗ ꯑꯁꯨꯝꯅ ꯂꯥꯛꯏ, ꯀꯅꯥꯒꯨꯝꯕ ꯃꯤ ꯑꯃꯅ ꯍꯥꯏꯔꯤꯕ ꯅꯨꯃꯤꯠ ꯑꯁꯤꯗ, ꯍꯥꯏꯕꯗꯤ ꯍꯌꯦꯡꯒꯤ ꯅꯨꯃꯤꯠ ꯑꯁꯤꯗ ꯔꯨꯖꯥ ꯍꯦꯟꯕ ꯇꯥꯔꯕꯗꯤ, ꯑꯜꯂꯥꯍ ꯇꯕꯥꯔꯛ ꯋ ꯇꯥꯂꯥꯅ ꯃꯍꯥꯛꯀꯤ ꯆꯍꯤ ꯑꯃ, ꯍꯧꯈ꯭ꯔꯕꯒꯤ ꯆꯍꯤ ꯑꯃ ꯑꯃꯗꯤ ꯂꯥꯛꯀꯗꯧꯔꯤꯕ ꯆꯍꯤ ꯑꯃ, ꯍꯥꯏꯔꯤꯕ ꯆꯍꯤ ꯑꯅꯤ ꯑꯁꯤꯒꯤ ꯒꯨꯅꯥꯒꯤ ꯀꯐꯥꯔꯥ ꯑꯜꯂꯥꯍꯅ ꯑꯣꯏꯍꯟꯕꯤꯒꯅꯤ ꯍꯥꯏꯅ ꯍꯗꯤꯁꯀꯤ ꯃꯐꯝꯗ ꯑꯁꯨꯝꯅ ꯂꯥꯛꯏ꯫ ꯁꯨꯃꯥꯏꯅ ꯇꯧꯗꯅ ꯍꯗꯤꯁ ꯀꯌꯥꯃꯔꯨꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯨꯃꯤꯠ ꯑꯁꯤꯗ ꯏꯕꯥꯗꯠ ꯇꯧꯕꯒꯤ ꯀꯥꯟꯅꯕ ꯀꯌꯥ ꯇꯥꯛꯄꯤꯔꯤ꯫ ꯃꯔꯝ ꯑꯁꯤꯅ ꯑꯩꯈꯣꯏ ꯃꯨꯃꯤꯟ ꯃꯨꯁꯜꯃꯥꯟ ꯈꯨꯗꯤꯡꯃꯛ ꯑꯁꯤꯒꯨꯝꯂꯕ ꯇꯥꯡꯂꯕ ꯃꯇꯝ ꯑꯁꯤ ꯑꯩꯈꯣꯏꯒꯤ ꯃꯥꯡꯗ ꯂꯥꯛꯄ ꯇꯥꯔꯕꯗꯤ, ꯑꯩꯈꯣꯏ ꯑꯜꯂꯥꯍꯒꯤ ꯏꯕꯥꯗꯠꯇ ꯄꯨꯟꯁꯤ ꯂꯦꯟꯐꯝ ꯊꯣꯛꯏ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯨꯃꯤꯟ ꯃꯨꯁꯜꯃꯥꯟ ꯈꯨꯗꯤꯡꯃꯛꯇ ꯍꯥꯏꯔꯤꯕ ꯅꯨꯃꯤꯠꯁꯤꯡ ꯑꯁꯤꯗ ꯑꯜꯂꯥꯍꯒꯤ ꯏꯕꯥꯗꯠ ꯇꯧꯅꯤꯡꯉꯥꯏꯒꯤ ꯇꯔꯒꯤꯕ ꯄꯤꯕꯤꯔꯝꯃꯤ꯫ ꯑꯗꯨꯅ ꯑꯩꯈꯣꯏꯁꯨ ꯍꯌꯦꯡꯒꯤ ꯅꯨꯃꯤꯠ ꯑꯁꯤ ꯉꯁꯤꯒꯤ ꯑꯍꯤꯡꯗ ꯍꯧꯔꯒ ꯍꯌꯦꯡꯒꯤ ꯅꯨꯃꯤꯠ ꯑꯁꯤ ꯔꯨꯖꯥ ꯍꯦꯟꯕ ꯑꯃꯗꯤ ꯑꯜꯂꯥꯍꯒꯤ ꯏꯕꯥꯗꯠꯇ ꯄꯨꯟꯁꯤ ꯂꯦꯜꯍꯧꯕ ꯑꯁꯤꯅ ꯑꯩꯈꯣꯏꯒꯤꯗꯃꯛꯇ ꯌꯥꯝꯅ ꯃꯇꯤꯛ ꯃꯒꯨꯟ ꯂꯩꯔꯕꯅꯤ꯫ ꯀꯅꯥꯅ ꯈꯪꯒꯅꯤ, ꯃꯊꯪꯒꯤ ꯆꯍꯤꯗ ꯑꯩꯈꯣꯏ ꯍꯥꯏꯔꯤꯕ ꯅꯨꯃꯤꯠ ꯑꯁꯤ ꯐꯪꯒꯅꯤ ꯐꯪꯉꯣꯏ ꯍꯥꯏꯕ ꯈꯪꯕ ꯉꯝꯗꯦ꯫ ꯑꯃꯗꯤ ꯑꯜꯂꯥꯍꯅ ꯕꯟꯗꯥ ꯑꯩꯈꯣꯏꯗ ꯅꯨꯡꯁꯤꯕꯒꯤꯗꯃꯛꯇ ꯌꯥꯝꯅ ꯆꯥꯎꯔꯕ ꯏꯅꯥꯝ ꯑꯁꯤ ꯄꯤꯅꯕꯤꯕꯅꯤ꯫ ꯑꯗꯨꯅ ꯑꯩꯈꯣꯏꯅ ꯃꯁꯤꯕꯨ ꯂꯦꯝꯅ ꯃꯥꯡꯍꯟꯗꯅ ꯑꯜꯂꯥꯍꯒꯤ ꯏꯕꯥꯗꯠꯇ ꯄꯨꯟꯁꯤ ꯂꯦꯟꯅꯤꯡꯉꯥꯏꯒꯤ ꯍꯣꯠꯅꯐꯝ ꯊꯣꯛꯏ꯫ ꯑꯃꯗꯤ ꯍꯌꯦꯡꯒꯤ ꯃꯊꯪ ꯍꯪꯆꯤꯠ ꯏꯗ ꯑꯁꯤ ꯑꯩꯈꯣꯏꯒꯤꯗꯃꯛꯇꯗꯤ ꯍꯔꯥꯎ ꯀꯨꯝꯍꯩ ꯑꯣꯏꯅ ꯎꯔꯤ꯫ ꯑꯗꯨꯕꯨ ꯍꯔꯥꯎ ꯀꯨꯝꯍꯩ ꯑꯁꯤ ꯑꯩꯈꯣꯏꯒꯤ ꯃꯃꯥꯡꯗ ꯑꯜꯂꯥꯍꯅ ꯁꯤꯟꯅꯕꯤꯔꯛꯈ꯭ꯔꯤꯕ ꯑꯁꯤ ꯍꯖꯔꯠ ꯏꯕ꯭ꯔꯥꯍꯤꯝ ꯑꯂꯩꯍꯤꯁꯁꯂꯥꯝꯅ ꯃꯍꯥꯛꯀꯤ ꯃꯆꯥ ꯀꯨꯔꯕꯥꯅꯤ ꯇꯧꯕꯒꯤꯗꯃꯛꯇ ꯄꯨꯈꯤꯕꯒꯤ ꯋꯥꯔꯤ ꯑꯃꯗꯤ ꯖꯟꯅꯠꯇꯒꯤ ꯊꯥꯔꯛꯈꯤꯕꯒꯤ ꯋꯥꯔꯤ ꯑꯩꯈꯣꯏꯅ ꯂꯣꯏꯅ ꯇꯥꯗꯨꯅꯇ ꯂꯥꯛꯂꯕꯅꯤ꯫ ꯑꯗꯨꯒꯨꯝꯂꯕ ꯃꯇꯤꯛ ꯃꯒꯨꯟ ꯂꯩꯔꯕ ꯍꯖꯔꯠꯁꯤꯡ ꯑꯗꯨꯅ ꯄꯥꯡꯊꯣꯛꯂꯝꯕ ꯑꯃꯜ ꯑꯗꯨꯕꯨ ꯑꯜꯂꯥꯍꯅ ꯄꯥꯝꯕꯗꯒꯤ ꯑꯩꯈꯣꯏꯗꯁꯨ ꯉꯁꯤ ꯌꯧꯍꯜꯂꯛꯂꯒ ꯀꯨꯔꯕꯥꯅꯤꯒꯤ ꯃꯇꯤꯛ ꯃꯒꯨꯟ ꯂꯩꯔꯕ ꯑꯃꯜ ꯑꯁꯤ ꯑꯜꯂꯥꯍꯅ ꯑꯩꯈꯣꯏꯗ ꯁꯤꯟꯅꯕꯤꯔꯛꯂꯤꯕꯅꯤ꯫ ꯑꯗꯨꯅ ꯀꯅꯥ ꯀꯅꯥꯒꯨꯝꯕ ꯑꯩꯈꯣꯏꯒꯤ ꯃꯔꯛꯇ ꯀꯨꯔꯕꯥꯅꯤ ꯋꯥꯖꯤꯕ ꯑꯣꯏꯕ ꯑꯃꯗꯤ ꯋꯥꯖꯤꯕ ꯑꯣꯏꯔꯒꯁꯨ ꯀꯨꯔꯕꯥꯅꯤ ꯇꯧꯗꯗꯨꯅ ꯂꯩꯕ ꯇꯥꯔꯕꯗꯤ ꯌꯥꯝꯅ ꯒꯨꯅꯥꯍ ꯆꯥꯎꯏ꯫ ꯕꯜꯀꯤ ꯋꯥꯖꯤꯕ ꯑꯣꯏꯗꯕ ꯃꯤꯗꯁꯨ ꯀꯔꯤꯒꯨꯝꯕ ꯁꯋꯥꯕꯀꯤꯗꯃꯛꯇ ꯀꯨꯔꯕꯥꯅꯤ ꯑꯁꯤ ꯇꯧꯕ ꯇꯥꯔꯕꯗꯤ ꯑꯜꯂꯥꯍꯅ ꯑꯗꯨꯛꯀꯤ ꯃꯇꯤꯛ ꯁꯋꯥꯕ ꯄꯤꯅꯕꯤ꯫ ꯀꯌꯥꯒꯤ ꯃꯇꯤꯛ ꯄꯤꯅꯕꯤ ꯍꯥꯏꯕ ꯃꯇꯝꯗ, ꯀꯨꯔꯕꯥꯅꯤꯒꯤ ꯂꯦꯜꯂꯤꯕ ꯁꯥ ꯑꯗꯨꯒꯤ ꯏꯅ ꯂꯩꯕꯥꯛꯇ ꯇꯥꯗ꯭ꯔꯤꯉꯩꯗ ꯀꯨꯔꯕꯥꯅꯤ ꯇꯧꯔꯤꯕ ꯃꯤ ꯑꯗꯨꯒꯤ ꯑꯜꯂꯥꯍꯅ ꯑꯍꯥꯟꯕꯗ ꯃꯒꯐꯤꯔꯠ ꯇꯧꯕꯤ꯫ ꯑꯃꯗꯤ ꯍꯥꯏꯔꯤꯕ ꯀꯨꯔꯕꯥꯅꯤꯒꯤ ꯂꯦꯜꯂꯤꯕ ꯁꯥ ꯑꯗꯨꯒꯤ ꯃꯁꯥꯗ ꯍꯧꯔꯤꯕ ꯃꯇꯨꯗꯨ ꯑꯗꯨꯒ ꯆꯞ ꯃꯥꯟꯅꯅ ꯑꯜꯂꯥꯍꯅ ꯃꯍꯥꯛꯀꯤꯗꯃꯛꯇ ꯁꯋꯥꯕ ꯄꯤꯅꯕꯤ꯫ ꯑꯃꯗꯤ ꯍꯌꯦꯡ ꯀꯌꯥꯃꯠꯀꯤ ꯅꯨꯃꯤꯠꯇ ꯍꯥꯏꯔꯤꯕ ꯑꯩꯈꯣꯏꯅ ꯀꯨꯔꯕꯥꯅꯤꯒꯤꯗꯃꯛꯇ ꯂꯦꯟꯈ꯭ꯔꯤꯕ ꯁꯥ ꯁꯟ ꯑꯗꯨꯅ ꯂꯥꯛꯂꯒ ꯑꯩꯈꯣꯏꯒꯤ ꯃꯇꯦꯡ ꯄꯥꯡꯕꯤꯔꯒꯅꯤ꯫ ꯑꯁꯤꯒꯨꯝꯂꯕ ꯃꯇꯤꯛ ꯃꯒꯨꯟ ꯂꯩꯔꯕ ꯃꯇꯝ ꯑꯁꯤ ꯑꯩꯈꯣꯏꯗ ꯕꯥꯔ ꯕꯥꯔ ꯍꯟꯖꯤꯟ ꯍꯟꯖꯤꯟ ꯂꯥꯛꯄ ꯅꯠꯇꯦ꯫ ꯑꯜꯂꯥꯍ ꯇꯥꯂꯥꯅ ꯈ꯭ꯋꯥꯏꯗꯒꯤ ꯍꯦꯟꯅ ꯄꯥꯝꯕ ꯏꯕꯥꯗꯠ ꯀꯔꯤꯅꯣ ꯍꯥꯏꯕ ꯇꯥꯔꯕꯗꯤ, ꯃꯣꯃꯤꯟ ꯕꯟꯗꯥꯅ ꯃꯐꯝ ꯃꯇꯝ ꯆꯥꯅ ꯇꯧꯔꯤꯕ ꯏꯕꯥꯗꯠ ꯑꯗꯨꯅꯤ꯫ ꯃꯁꯤꯒꯤꯗꯃꯛꯇ ꯑꯩꯈꯣꯏ ꯈꯨꯗꯤꯡꯃꯛ ꯇꯧꯅꯤꯡꯉꯥꯏꯒꯤ ꯍꯣꯠꯅꯁꯤ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫